ꯑꯩꯈꯣꯏꯅ ꯁꯤꯗ ꯆꯤꯡꯅꯔꯤꯕ ꯀꯥꯡꯄꯣꯛꯄꯤ ꯐꯥꯎꯔꯗꯤ ꯀꯩꯗꯧꯔꯛꯀꯅꯤ, ꯑꯗꯨꯅ ꯀꯩꯗꯧꯔꯛꯀꯅꯤ ꯍꯥꯏꯕ ꯋꯥꯈꯜꯂꯣꯟꯗꯨ ꯀꯅꯥꯁꯨ ꯂꯩꯍꯧꯕ ꯎꯗꯦ꯫ ꯑꯣꯅꯔꯦꯕꯜ, ꯂꯩꯍꯧꯕ꯭ꯔꯅꯦ? ꯀꯅꯥꯃꯠꯇꯒꯤ ꯋꯥꯈꯜꯗ ꯁꯤꯗ ꯃꯩꯇꯩ ꯆꯠꯄ ꯌꯥꯗꯦ, ꯅꯥꯒꯥ ꯆꯠꯄ ꯌꯥꯗꯦ ꯂꯩꯍꯧꯗꯦ꯫ ꯑꯩꯈꯣꯏ ꯆꯠꯃꯤꯟꯅꯔꯤꯕ ꯃꯌꯥꯝꯗꯣ ꯍꯔꯥꯎ ꯇꯌꯥꯝꯅ ꯑꯗꯨꯃꯛ ꯋꯥꯔꯤ ꯁꯥꯔꯒ ꯍꯜꯂꯛꯏ꯫ ꯁꯣ ꯑꯩꯅ ꯊꯝꯖꯅꯤꯡꯉꯤꯗꯤ, ꯀꯅꯥꯒꯨꯝꯕ ꯈꯔꯅ ꯁꯤꯡꯆꯦꯞ ꯊꯥꯖꯤꯜꯂꯀꯥꯟꯗ ꯑꯩꯈꯣꯏꯒꯤ ꯂꯩꯔꯤꯕ ꯀꯝꯃꯨꯅꯤꯇꯤꯁꯤꯡꯒꯤ ꯃꯔꯛꯇ ꯈꯠꯅ ꯆꯩꯅꯅꯕ ꯍꯣꯠꯅꯕ ꯃꯤ ꯈꯔ ꯌꯥꯎꯔꯕ꯭ꯔꯥ ꯍꯥꯏꯅ ꯆꯤꯡꯅꯕꯁꯨ ꯂꯩ꯫ ꯏꯁꯝ ꯁꯝꯅ ꯑꯩꯈꯣꯏ ꯑꯣꯅꯔꯦꯕꯜ MLA ꯈꯔꯒ ꯑꯩꯈꯣꯏ ꯖꯤꯔꯤꯕꯥꯝꯗ ꯆꯠꯂꯤ꯫ ꯖꯤꯔꯤꯕꯥꯝꯗ ꯀꯨꯀꯤ, ꯄꯥꯏꯇꯦ, ꯍꯃꯥꯔ ꯄꯨꯟꯅ ꯆꯥꯛ ꯆꯥꯃꯤꯟꯅꯩ, ꯃꯥꯒꯤ ꯃꯥꯒꯤ ꯃꯌꯨꯝꯗ ꯂꯩꯍꯧꯋꯤ, ꯅꯨꯡꯁꯤ ꯆꯥꯟꯅꯅ ꯑꯗꯨꯃꯛ ꯂꯩꯍꯧꯋꯤ꯫ ꯑꯗꯣ ꯑꯩꯅ ꯍꯜꯂꯛꯑꯀꯥꯟꯗ ꯅꯣꯡꯉꯥꯜꯂꯝꯗꯥꯏꯗꯨꯗ ꯇ꯭ꯔꯣꯡꯂꯥꯎꯕꯤꯗ ꯕꯣꯝ ꯑꯃ ꯄꯣꯈꯥꯏꯔꯒ ꯑꯉꯥꯡ ꯑꯅꯤꯒꯤ ꯊꯋꯥꯏ ꯂꯧꯏ, ꯃꯃꯥꯗꯁꯨ ꯊꯤꯅ ꯁꯣꯛꯈꯤ꯫ ꯁꯣ ꯁ꯭ꯋꯥꯏꯁꯤꯗ ꯁꯔꯀꯥꯔꯅ ꯁꯤꯜꯂꯒ ꯑꯗꯨꯕꯨ ꯕꯣꯝꯗꯨ ꯄꯣꯈꯥꯏꯍꯟꯒꯗ꯭ꯔꯕ? ꯁꯔꯀꯥꯔꯁꯤꯗ ꯌꯥꯅꯤꯡꯗꯕ, ꯁꯥꯟꯇꯤ ꯄꯨꯔꯛꯄ ꯌꯥꯅꯤꯡꯗꯕ, ꯁꯥꯟꯇꯤ ꯊꯨꯒꯥꯏꯅꯤꯡꯕ ꯃꯤ ꯈꯔ ꯂꯩꯔꯦ꯫ ꯁꯤ ꯑꯩꯈꯣꯏ ꯄ꯭ꯔꯖꯥ ꯄꯨꯟꯅ ꯑꯩꯈꯣꯏ ꯈꯪꯃꯤꯟꯅꯒꯗꯧꯕꯅꯤ, ꯊꯦꯡꯅꯃꯤꯟꯅꯒꯗꯧꯕꯅꯤ꯫ ꯁ꯭ꯋꯥꯏꯁꯤꯗ ꯑꯩꯅ ꯁꯝꯂꯞꯅ ꯊꯝꯖꯔꯕꯗ, 2047 ꯕꯤꯛꯁꯤꯠ ꯚꯥꯔꯠꯀꯤ, ꯚꯥꯔꯠꯀꯤ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯖꯤꯅ ꯕꯤꯛꯁꯤꯠ ꯚꯥꯔꯠꯀꯤ, ꯍꯥꯏꯗꯤ ꯏꯟꯗꯤꯌꯥꯁꯤ 2047 ꯅꯣꯡ ꯃꯔꯛꯇ ꯆꯣꯠꯄ ꯐꯥꯎ ꯈꯥꯡꯉꯒ ꯉꯁꯤꯒꯤ ꯚꯥꯔꯠꯀꯤ ꯃꯆꯨ ꯑꯍꯨꯝꯒꯤ ꯐꯤꯔꯥꯜ ꯄꯥꯏꯔꯒ ꯆꯠꯄꯤꯒꯅꯤꯅ ꯂꯥꯛꯄꯤꯔꯤꯕ ꯑꯩ ꯄꯨꯝꯅꯃꯛꯄꯨ ꯏꯍꯥꯟ ꯍꯥꯟꯕꯗ ꯑꯩ ꯀꯣꯛ ꯅꯣꯟꯅ ꯈꯨꯔꯨꯝꯖꯔꯤ꯫ ꯑꯗꯨꯒ ꯉꯁꯤꯒꯤ ꯇꯤꯔꯪꯒꯥ ꯖꯇ꯭ꯔꯥꯒꯤ ꯏꯆꯝ ꯆꯝꯕ ꯐꯪꯁꯟꯁꯤꯒꯤ ꯗꯥꯏꯁꯇ ꯂꯦꯡꯖꯤꯟꯕꯤꯔꯤꯕ ꯃꯅꯤꯄꯨꯔꯒꯤ BJP ꯄꯥꯔꯇꯤꯒꯤ ꯄ꯭ꯔꯚꯥꯔꯤ ꯑꯣꯏꯕꯤꯔꯤꯕ ꯑꯖꯤꯠꯖꯤ, ꯑꯗꯨꯒ ꯄꯥꯔꯇꯤꯒꯤ ꯄ꯭ꯔꯁꯤꯗꯦꯟꯠ ꯁꯥꯔꯗꯥ ꯗꯦꯕꯤ, ꯑꯗꯨꯒ ꯑꯣꯅꯔꯦꯕꯜ MLA Shri Radheshyam ꯑꯃꯗꯤ ꯖꯣꯏꯀꯤꯁꯟ, ꯄꯥꯔꯇꯤꯒꯤ ꯂꯦꯡꯖꯤꯟꯕꯤꯔꯤꯕ ꯊꯧꯄꯨꯕꯁꯤꯡ, ꯉꯁꯤꯒꯤ ꯊꯧꯗꯣꯛ ꯑꯁꯤꯕꯨ ꯍꯔ ꯘꯔ ꯇꯤꯔꯪꯒꯥꯒꯤ ꯑꯁꯤꯒꯨꯝꯕ ꯈꯣꯡꯆꯠ ꯑꯁꯤꯕꯨ ꯁꯤꯟꯕꯤꯔꯤꯕ ꯃꯟꯗꯜꯒꯤ ꯊꯧꯄꯨꯕꯁꯤꯡ, ꯇꯣꯉꯥꯟ ꯇꯣꯉꯥꯟꯕ ꯀꯦꯟꯗ꯭ꯔꯗꯒꯤ ꯂꯥꯛꯄꯤꯔꯤꯕ ꯃꯟꯗꯜꯒꯤ ꯂꯨꯆꯤꯡꯕꯁꯤꯡ ꯑꯃꯗꯤ ꯄꯥꯔꯇꯤꯁꯤꯄꯦꯠ ꯇꯧꯕꯤꯔꯤꯕ ꯏꯆꯟ ꯏꯆꯦ ꯏꯃꯥ ꯏꯕꯦꯟ, ꯑꯩ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯂꯣꯏꯅꯅ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯏꯆꯤꯜ ꯏꯅꯥꯎꯁꯤꯡꯕꯨꯁꯨ ꯑꯩ ꯏꯀꯥꯏ ꯈꯨꯝꯅꯕ ꯎꯠꯆꯔꯤ꯫ ꯁꯝꯅ ꯃꯅꯤꯄꯨꯔꯁꯤ ꯁꯥꯎꯠ ꯏꯁ ꯑꯦꯁꯤꯌꯥꯗ ꯃꯔꯣꯝꯗꯣꯝ ꯂꯦꯞꯄꯝꯕ ꯅꯤꯡꯊꯧ ꯄꯥꯜꯂꯝꯕ ꯂꯩꯕꯥꯛ ꯑꯃ ꯑꯣꯏꯅ ꯍꯧꯔꯛꯈꯤ꯫ 1947ꯗ ꯕ꯭ꯔꯤꯇꯤꯁꯇꯒꯤ ꯅꯤꯡꯈꯥ ꯇꯝꯃꯕ ꯃꯇꯨꯡꯗ ꯁꯥꯎꯠ ꯏꯁ ꯑꯦꯁꯤꯌꯥꯗ ꯈ꯭ꯋꯥꯏꯗꯒꯤ ꯏꯍꯥꯟ ꯍꯥꯟꯅ ꯂꯩꯕꯥꯛ ꯑꯃꯒꯤ ꯀꯟꯁꯇꯤꯇ꯭ꯌꯨꯁꯟ ꯁꯦꯝꯃꯀꯥꯟꯗ ꯏꯂꯦꯛꯁꯟ ꯇꯧꯕ ꯑꯗꯨꯒꯨꯝꯕ ꯂꯩꯕꯥꯛ ꯑꯃ ꯑꯣꯏꯅ ꯂꯥꯛꯈꯤ꯫ ꯃꯅꯤꯄꯨꯔꯒꯤ ꯄꯨꯋꯥꯔꯤꯗ ꯃꯅꯤꯄꯨꯔꯁꯤ ꯀꯝꯃꯨꯅꯤꯇꯤ ꯀꯌꯥꯅ ꯄꯨꯜꯂꯀꯥꯟꯗ ꯂꯩꯕꯥꯛ ꯑꯁꯤ ꯉꯥꯛꯇꯨꯅ ꯂꯥꯛꯈꯤ꯫ ꯑꯋꯥꯒꯤ ꯂꯥꯟꯗ ꯕ꯭ꯔꯍꯃꯤꯟꯁꯤꯡꯕꯨ ꯃꯅꯤꯄꯨꯔꯒꯤ ꯑꯄꯨꯟꯕ ꯁꯛꯇꯝ ꯉꯥꯛꯅꯕ ꯆꯍꯤ 7 ꯈꯨꯟꯇꯥꯛꯄ ꯊꯣꯛꯑꯕ ꯃꯇꯨꯡꯗ, ꯃꯍꯥꯔꯥꯖꯥꯅ ꯂꯨꯆꯤꯡꯉꯒꯁꯨ ꯀꯝꯃꯨꯅꯤꯇꯤ ꯈꯨꯗꯤꯡꯃꯛꯀꯤ ꯂꯨꯆꯤꯡꯕꯁꯤꯡ ꯁꯔꯨꯛ ꯌꯥꯅ ꯑꯋꯥꯕꯨ ꯃꯅꯤꯄꯨꯔꯒꯤ ꯂꯩꯃꯥꯏꯗꯒꯤ ꯇꯥꯟꯊꯣꯛꯈꯤ ꯍꯥꯏꯕꯁꯤꯃ ꯑꯩ ꯊꯝꯖꯒꯦ꯫ ꯍꯔ ꯘꯔ ꯇꯤꯔꯪꯒꯒꯤ ꯚꯥꯔꯠꯀꯤ ꯃꯆꯨ ꯑꯍꯨꯝꯒꯤ ꯐꯤꯔꯥꯟ ꯑꯁꯤꯅ ꯑꯩꯈꯣꯏꯗ ꯅꯤꯡꯁꯤꯡꯍꯜꯂꯤ꯫ ꯃꯔꯝꯗꯤ ꯑꯩꯈꯣꯏ ꯑꯃꯠꯇ ꯑꯣꯏꯅ ꯚꯥꯔꯠꯕꯥꯁꯤ ꯑꯃ ꯑꯣꯏꯅ, ꯚꯥꯔꯠꯀꯤ ꯅꯥꯒꯔꯤꯛ ꯑꯃ ꯑꯣꯏꯅ ꯑꯩꯈꯣꯏ ꯄꯨꯟꯅ ꯚꯥꯔꯠꯄꯨ ꯅꯨꯡꯁꯤꯅ ꯍꯤꯡꯒꯗꯧꯕꯅꯤ ꯍꯥꯏꯕꯗꯨꯅꯤ꯫ ꯑꯩꯒꯤ ꯌꯨꯝ ꯅꯨꯡꯁꯤꯕ, ꯑꯩꯒꯤ ꯏꯃꯨꯡ ꯃꯅꯨꯡ ꯅꯨꯡꯁꯤꯕ ꯑꯗꯨꯒꯨꯝꯅ ꯑꯩꯒꯤ ꯂꯩꯕꯥꯛ, ꯑꯩꯒꯤ ꯚꯥꯔꯠ ꯍꯥꯏꯕꯁꯨ ꯅꯨꯡꯁꯤꯒꯗꯧꯕꯅꯤ ꯍꯥꯏꯕꯒꯤ ꯋꯥꯈꯜꯂꯣꯟꯗꯨꯅꯤ ꯍꯥꯏꯅ ꯑꯩꯅ ꯂꯧꯖꯩ꯫ ꯑꯗꯨꯒ ꯑꯩꯅ ꯊꯝꯖꯅꯤꯡꯕ ꯋꯥꯐꯝ ꯑꯃꯅ, ꯃꯅꯤꯄꯨꯔꯒꯤ ꯃꯇꯝꯗꯨꯒꯤ 1947ꯒꯤ ꯂꯣꯏꯁꯤꯜꯂꯛꯄ ꯄꯥꯔꯠꯇ ꯏꯂꯦꯛꯁꯟ ꯇꯧꯔꯀꯥꯟꯗ ꯏꯍꯥꯟ ꯍꯥꯟꯕ ꯁꯥꯎꯠ ꯏꯁ ꯑꯦꯁꯤꯌꯥꯗ ꯃꯅꯤꯡ ꯃꯈꯥ ꯇꯝꯕ ꯂꯩꯕꯥꯛ ꯑꯃꯒꯤ ꯁꯔꯀꯥꯔ ꯁꯦꯝꯕ ꯃꯇꯝꯗꯨꯒꯤ ꯁ꯭ꯄꯤꯀꯔ ꯑꯣꯏꯈꯤꯕꯗꯨ, ꯁ꯭ꯄꯤꯀꯔ ꯑꯣꯏꯈꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 1947-48ꯇ ꯁ꯭ꯄꯤꯀꯔ ꯑꯣꯏꯔꯝꯈꯤꯕ ꯅꯨꯄꯥꯗꯨ ꯆꯨꯔꯆꯥꯟꯄꯨꯔꯗꯒꯤ ꯄꯥꯏꯇꯦꯅꯤ꯫ ꯏꯍꯥꯟ ꯍꯥꯟꯕ ꯃꯅꯤꯄꯨꯔꯒꯤ ꯑꯦꯁꯦꯝꯕ꯭ꯂꯤꯗ ꯁ꯭ꯄꯤꯀꯔ ꯑꯣꯏꯈꯤꯕ, 1947-48 ꯐꯥꯎꯕꯗ ꯁ꯭ꯄꯤꯀꯔ ꯑꯣꯏꯕꯤꯔꯝꯕꯗꯨ ꯑꯩꯈꯣꯏꯒꯤ ꯆꯨꯔꯆꯥꯟꯄꯨꯔꯗꯒꯤ ꯄꯥꯏꯇꯦꯅꯤ꯫ ꯁꯣ, ꯑꯩꯅ ꯊꯝꯖꯅꯤꯡꯉꯤꯕ ꯋꯥꯐꯝꯗꯤ, ꯃꯅꯤꯄꯨꯔ ꯑꯁꯤ ꯀꯝꯃꯨꯅꯤꯇꯤ ꯃꯌꯥꯝ ꯑꯁꯤꯅ ꯄꯨꯟꯅ ꯉꯥꯛꯑꯒ ꯂꯥꯛꯃꯤꯟꯅꯩ ꯍꯥꯏꯕꯅꯤ꯫ ꯃꯩꯇꯩꯅ ꯃꯩꯇꯩꯒꯤ ꯈꯜꯂꯕ, ꯀꯨꯀꯤꯅ ꯀꯨꯀꯤ ꯈꯜꯂꯕ, ꯅꯥꯒꯥꯅ ꯅꯥꯒꯥꯒꯤ ꯈꯜꯂꯕ, ꯀꯩꯁꯨꯝ ꯃꯅꯤꯄꯨꯔ ꯆꯥꯎꯈꯠꯄ ꯌꯥꯔꯣꯏ꯫ ꯑꯩꯈꯣꯏꯒꯤ ꯃꯦꯖꯣꯔꯤꯇꯤ ꯀꯝꯃꯨꯅꯤꯇꯤ ꯑꯣꯏꯔꯤꯕ ꯑꯩꯈꯣꯏ ꯃꯩꯇꯩꯅ ꯕꯤꯒ ꯕ꯭ꯔꯗꯔꯒꯤ, ꯕꯤꯒ ꯁꯤꯁꯇꯔꯒꯤ ꯔꯣꯜ ꯂꯧꯔꯀꯥꯟꯗ ꯇꯣꯉꯥꯟ ꯇꯣꯉꯥꯟꯕ ꯀꯥꯡꯂꯨꯞꯁꯤꯡꯁꯤꯕꯨ ꯅꯨꯡꯁꯤꯅ ꯀꯣꯜꯂꯒ ꯑꯍꯜ ꯂꯃꯟꯅ ꯊꯝꯃꯕ ꯃꯅꯤꯄꯨꯔ ꯑꯗꯣ ꯑꯩꯈꯣꯏ ꯇꯦꯛꯇ ꯀꯥꯏꯗꯅ ꯊꯝꯕ ꯇꯥꯕꯅꯤ꯫ ꯁꯝꯅ ꯉꯔꯥꯡꯗꯣ ꯑꯩꯈꯣꯏ ꯑꯣꯅꯔꯦꯕꯜ MLAꯁꯤꯡꯁꯨ ꯌꯥꯎꯏ, ꯀꯥꯡꯄꯣꯛꯄꯤ ꯆꯠꯂꯦ꯫ ꯀꯥꯡꯄꯣꯛꯄꯤꯒꯤ ꯄ꯭ꯔꯖꯥꯁꯤꯡꯅ ꯇꯔꯥꯝ ꯇꯔꯥꯝꯅ ꯑꯣꯛꯏ꯫ ꯑꯩꯈꯣꯏꯅ ꯁꯤꯗ ꯆꯤꯡꯅꯔꯤꯕ ꯀꯥꯡꯄꯣꯛꯄꯤ ꯐꯥꯎꯔꯗꯤ ꯀꯩꯗꯧꯔꯛꯀꯅꯤ, ꯑꯗꯨꯅ ꯀꯩꯗꯧꯔꯛꯀꯅꯤ ꯍꯥꯏꯕ ꯋꯥꯈꯜꯂꯣꯟꯗꯨ ꯀꯅꯥꯁꯨ ꯂꯩꯍꯧꯕ ꯎꯗꯦ꯫ ꯑꯣꯅꯔꯦꯕꯜ ꯂꯩꯍꯧꯕ꯭ꯔꯅꯦ? ꯀꯅꯥꯃꯠꯇꯒꯤ ꯋꯥꯈꯜꯗ ꯁꯤꯗ ꯃꯩꯇꯩ ꯆꯠꯄ ꯌꯥꯗꯦ, ꯅꯥꯒꯥ ꯆꯠꯄ ꯌꯥꯗꯦ ꯂꯩꯍꯧꯗꯦ꯫ ꯑꯩꯈꯣꯏ ꯆꯠꯃꯤꯟꯅꯔꯤꯕ ꯃꯌꯥꯝꯗꯣ ꯍꯔꯥꯎ ꯇꯌꯥꯝꯅ ꯑꯗꯨꯃꯛ ꯋꯥꯔꯤ ꯁꯥꯔꯒ ꯍꯜꯂꯛꯏ꯫ ꯁꯣ, ꯑꯩꯅ ꯊꯝꯖꯅꯤꯡꯉꯤꯗꯤ, ꯀꯅꯥꯒꯨꯝꯕ ꯈꯔꯅ ꯁꯤꯡꯆꯦꯞ ꯊꯥꯖꯤꯜꯂꯀꯥꯟꯗ ꯑꯩꯈꯣꯏꯒꯤ ꯂꯩꯔꯤꯕ ꯀꯝꯃꯨꯅꯤꯇꯤꯁꯤꯡꯒꯤ ꯃꯔꯛꯇ ꯈꯠꯅ ꯆꯩꯅꯅꯕ ꯍꯣꯠꯅꯕ ꯃꯤ ꯈꯔ ꯌꯥꯎꯔꯕ꯭ꯔꯥ ꯍꯥꯏꯅ ꯆꯤꯡꯅꯕꯁꯨ ꯂꯩ꯫ ꯏꯁꯝ ꯁꯝꯅ ꯑꯩꯈꯣꯏ ꯑꯣꯅꯔꯦꯕꯜ MLA ꯈꯔꯒ ꯑꯩꯈꯣꯏ ꯖꯤꯔꯤꯕꯥꯝꯗ ꯆꯠꯂꯤ꯫ ꯖꯤꯔꯤꯕꯥꯝꯗ ꯀꯨꯀꯤ, ꯄꯥꯏꯇꯦ, ꯃꯥꯔ ꯄꯨꯟꯅ ꯆꯥꯛ ꯆꯥꯃꯤꯟꯅꯩ, ꯃꯥꯒꯤ ꯃꯥꯒꯤ ꯃꯌꯨꯝꯗ ꯂꯩꯍꯧꯋꯤ, ꯅꯨꯡꯁꯤ ꯆꯥꯟꯅꯅ ꯑꯗꯨꯃꯛ ꯂꯩꯍꯧꯋꯤ꯫ ꯑꯗꯣ ꯑꯩꯅ ꯍꯜꯂꯛꯑꯀꯥꯟꯗ ꯅꯣꯡꯉꯥꯜꯂꯝꯗꯥꯏꯗꯨꯗ ꯇ꯭ꯔꯣꯡꯂꯥꯎꯕꯤꯗ ꯕꯣꯝ ꯑꯃ ꯄꯣꯈꯥꯏꯔꯒ ꯑꯉꯥꯡ ꯑꯅꯤꯒꯤ ꯊꯋꯥꯏ ꯂꯧꯏ, ꯃꯃꯥꯗꯁꯨ ꯊꯤꯅ ꯁꯣꯛꯈꯤ꯫ ꯁꯣ, ꯁ꯭ꯋꯥꯏꯁꯤꯗ ꯁꯔꯀꯥꯔꯅ ꯁꯤꯜꯂꯒ ꯑꯗꯨꯕꯨ ꯕꯣꯝꯗꯨ ꯄꯣꯈꯥꯏꯍꯟꯒꯗ꯭ꯔꯕ? ꯁꯔꯀꯥꯔꯁꯤꯗ ꯌꯥꯅꯤꯡꯗꯕ, ꯁꯥꯟꯇꯤ ꯄꯨꯔꯛꯄ ꯌꯥꯅꯤꯡꯗꯕ, ꯁꯥꯟꯇꯤ ꯊꯨꯒꯥꯏꯅꯤꯡꯕ ꯃꯤ ꯈꯔ ꯂꯩꯔꯦ꯫ ꯁꯤ ꯑꯩꯈꯣꯏ ꯄ꯭ꯔꯖꯥ ꯄꯨꯟꯅ ꯑꯩꯈꯣꯏ ꯈꯪꯃꯤꯟꯅꯒꯗꯧꯕꯅꯤ, ꯊꯦꯡꯅꯃꯤꯟꯅꯒꯗꯧꯕꯅꯤ꯫ ꯁ꯭ꯋꯥꯏꯁꯤꯗ ꯑꯩꯅ ꯁꯝꯂꯞꯅ ꯊꯝꯖꯔꯕꯗ, 2047 ꯕꯤꯛꯁꯤꯠ ꯚꯥꯔꯠꯀꯤ, ꯚꯥꯔꯠꯀꯤ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯖꯤꯅ ꯕꯤꯛꯁꯤꯠ ꯚꯥꯔꯠꯀꯤ, ꯍꯥꯏꯗꯤ ꯏꯟꯗꯤꯌꯥꯁꯤ 2047ꯗ ꯃꯥꯂꯦꯝꯗ ꯈ꯭ꯋꯥꯏꯗꯒꯤ ꯃꯄꯥꯡꯒꯜ ꯂꯩꯕ ꯂꯩꯕꯥꯛ ꯑꯃ ꯁꯦꯝꯅꯕ ꯍꯣꯠꯅꯕꯁꯤꯒꯤ ꯁꯔꯨꯛ ꯑꯃ ꯑꯣꯏꯅ ꯉꯁꯤ ꯑꯩꯈꯣꯏ ꯃꯆꯨ ꯑꯍꯨꯝꯒꯤ ꯐꯤꯔꯥꯟꯁꯤ ꯄꯥꯏꯔꯒ ꯑꯩꯈꯣꯏ ꯚꯥꯔꯠꯕꯥꯁꯤꯅꯤ, ꯑꯩꯈꯣꯏ ꯑꯃꯠꯇ ꯑꯣꯏꯅ ꯍꯤꯡꯒꯗꯧꯕꯅꯤ, ꯑꯩꯈꯣꯏ ꯆꯥꯎꯈꯠꯄ ꯂꯩꯕꯥꯛ ꯁꯦꯝꯒꯗꯧꯕꯅꯤ ꯍꯥꯏꯕꯗꯨꯗ ꯃꯅꯤꯄꯨꯔꯁꯨ ꯕꯤꯛꯁꯤꯠ ꯚꯥꯔꯠꯀꯤ ꯂꯝꯖꯦꯟꯗꯨꯗ ꯕꯤꯛꯁꯤꯠ ꯃꯅꯤꯄꯨꯔ ꯑꯣꯏꯍꯧꯅꯕ ꯁꯥꯟꯇꯤ ꯂꯩꯕ ꯂꯩꯕꯥꯛ ꯑꯃ ꯑꯩꯈꯣꯏ ꯁꯦꯝꯃꯤꯟꯅꯔꯁꯤ ꯍꯥꯏꯔꯀꯥꯟꯗ ꯑꯩ ꯄꯨꯝꯅꯃꯛꯄꯨ ꯈꯨꯔꯨꯝꯖꯔꯤ, ꯄꯨꯝꯅꯃꯛꯄꯨ ꯊꯥꯒꯠꯆꯔꯤ꯫ ꯖꯥꯏ ꯍꯤꯟꯗ꯫ ꯃꯅꯤꯄꯨꯔ ꯏꯃꯥꯅ ꯌꯥꯏꯐꯔꯦ꯫